ꯗꯤꯂꯤꯃꯤꯇꯦꯁꯟ ꯑꯃꯗꯤ ꯃꯤꯀꯣꯛ ꯊꯤꯕꯒꯤ ꯃꯇꯥꯡꯗ ꯁ꯭ꯇꯦꯠ ꯑꯁꯤꯒꯤ ꯄꯣꯂꯤꯇꯤꯀꯦꯜ ꯄꯥꯔꯇꯤꯁꯤꯡꯒꯤ ꯃꯤꯍꯨꯠꯁꯤꯡ ꯌꯥꯎꯕ ꯃꯤꯐꯝ ꯄꯥꯡꯊꯣꯛꯇꯨꯅ ꯇꯣꯉꯥꯟ ꯇꯣꯉꯥꯟꯕ ꯋꯥꯔꯦꯞ ꯃꯉꯥ ꯂꯧꯈ꯭ꯔꯦ꯫ Campaign for Just and Fair Delimitation ꯅ ꯁꯤꯟꯗꯨꯅ ꯀꯣꯅꯨꯡ ꯃꯃꯥꯡꯗ ꯂꯩꯕ ꯂꯝꯌꯥꯟꯕ ꯁꯪꯂꯦꯟꯗ ꯄꯥꯡꯊꯣꯛꯈꯤꯕ ꯃꯤꯐꯝ ꯑꯗꯨꯗ ꯅꯥꯒꯥ ꯑꯃꯗꯤ ꯀꯨꯀꯤꯒꯤ ꯄꯣꯂꯤꯇꯤꯀꯦꯜ ꯄꯥꯔꯇꯤꯒꯤ ꯃꯤꯍꯨꯠ ꯑꯃꯠꯇ ꯁꯔꯨꯛ ꯌꯥꯈꯤꯗꯦ꯫ ꯃꯤꯐꯝ ꯑꯗꯨꯅ ꯂꯧꯈꯤꯕ ꯋꯥꯔꯦꯞꯁꯤꯡ ꯑꯗꯨꯗꯤ ꯃꯅꯤꯄꯨꯔꯒꯤ ꯍꯧꯖꯤꯛ ꯑꯣꯏꯔꯤꯕ ꯐꯤꯕꯝ ꯑꯁꯤꯗ 2027ꯗ ꯁꯦꯟꯁꯁ ꯄꯥꯡꯊꯣꯛꯄ ꯍꯥꯏꯕꯁꯤ ꯆꯠꯅꯕ ꯌꯥꯕ, ꯐꯦꯌꯔ ꯑꯣꯏꯕ ꯑꯃꯗꯤ ꯁ꯭ꯇꯦꯠ ꯑꯁꯤꯒꯤ ꯗꯦꯃꯣꯒ꯭ꯔꯥꯐꯤꯛ ꯔꯤꯌꯦꯂꯤꯇꯤ ꯎꯠꯄ ꯁꯦꯟꯁꯁ ꯑꯃ ꯑꯣꯏꯔꯣꯏ꯫ ꯆꯨꯝꯗꯕ ꯑꯃꯁꯨꯡ ꯑꯔꯥꯟꯕ ꯁꯦꯟꯁꯁꯇ ꯌꯨꯝꯐꯝ ꯑꯣꯏꯔꯒ ꯗꯤꯂꯤꯃꯤꯇꯦꯁꯟ ꯑꯦꯛꯁꯔꯁꯥꯏꯁ ꯇꯧꯔꯕꯗꯤ ꯃꯅꯤꯄꯨꯔꯒꯤ ꯇꯣꯉꯥꯟ ꯇꯣꯉꯥꯟꯕ ꯌꯦꯜꯍꯧ ꯀꯝꯃ꯭ꯌꯨꯅꯤꯇꯤꯁꯤꯡꯒꯤ ꯗꯦꯃꯣꯒ꯭ꯔꯥꯐꯤꯛ ꯔꯤꯄ꯭ꯔꯖꯦꯟꯇꯦꯁꯟꯗ ꯑꯀꯥꯏꯕ ꯀꯌꯥ ꯂꯥꯛꯀꯅꯤ꯫ ꯄ꯭ꯔꯤꯃꯦꯆ꯭ꯌꯣꯔ ꯑꯣꯏꯕ ꯁꯦꯟꯁꯁ ꯑꯃꯗꯤ ꯗꯤꯂꯤꯃꯤꯇꯦꯁꯟꯅ ꯃꯤꯁꯤꯡꯂꯣꯝꯗ ꯑꯀꯥꯏꯕ ꯀꯌꯥ ꯑꯃꯨꯛ ꯍꯟꯗꯣꯛꯄ ꯌꯥꯔꯔꯣꯏꯗꯕ ꯂꯣ ꯌꯥꯕ ꯃꯑꯣꯡꯗ ꯂꯩꯈꯤꯗꯨꯅ ꯐꯠꯇꯕ ꯔꯤꯖꯜ ꯀꯌꯥ ꯂꯥꯛꯍꯟꯒꯅꯤ꯫ ꯃꯅꯤꯄꯨꯔꯗ 2027ꯒꯤ ꯁꯦꯟꯁꯁ ꯑꯁꯤ Section 3 of Census Act 1948ꯀꯤ ꯃꯇꯨꯡ ꯏꯟꯅ ꯃꯍꯧꯁꯥꯒꯤ ꯐꯤꯕꯝꯗ ꯍꯟꯖꯤꯜꯂꯛꯂꯕ ꯃꯇꯨꯡ, IDPꯁꯤꯡꯅ ꯃꯁꯥ ꯃꯁꯥꯒꯤ ꯌꯨꯝꯗ ꯍꯟꯖꯤꯜꯂꯕ, ꯅꯣꯔꯃꯦꯜ ꯑꯦꯗꯃꯤꯅꯤꯁꯇ꯭ꯔꯦꯁꯟ ꯂꯩꯔꯕ, ꯁ꯭ꯇꯦꯠꯀꯤ ꯃꯐꯝ ꯈꯨꯗꯤꯡꯃꯛ ꯐ꯭ꯔꯤ ꯑꯣꯏꯅ ꯆꯠꯊꯣꯛ ꯆꯠꯁꯤꯟ ꯌꯥꯔꯕ ꯑꯃꯗꯤ ꯁꯦꯟꯁꯁꯀꯤ ꯃꯥꯡꯑꯣꯏꯅꯅ ꯏꯂꯤꯒꯦꯜ ꯏꯃꯤꯒ꯭ꯔꯦꯟꯠꯁꯤꯡꯕꯨ NRC updation ꯇꯧꯗꯨꯅ ꯅꯠꯇ꯭ꯔꯒ ꯃꯥꯟꯅꯕ ꯃꯦꯀꯥꯅꯤꯖꯝ ꯑꯃ ꯈꯟꯗꯣꯛꯂꯕ ꯃꯇꯨꯡꯗ ꯗꯤꯂꯤꯃꯤꯇꯦꯁꯟ ꯑꯃꯗꯤ ꯃꯤꯀꯣꯛ ꯊꯤꯅꯕꯒꯤ ꯊꯕꯛ ꯌꯩꯊꯣꯛꯅꯕ ꯃꯤꯅꯤꯁꯇ꯭ꯔꯤ ꯑꯣꯐ ꯍꯣꯝ ꯑꯦꯐꯤꯌꯔꯁꯇ ꯇꯛꯁꯤꯟꯕ ꯑꯃꯗꯤ ꯃꯅꯤꯄꯨꯔꯗ ꯂꯩꯔꯤꯕ ꯄꯣꯂꯤꯇꯤꯀꯦꯜ ꯄꯥꯔꯇꯤ ꯈꯨꯗꯤꯡꯃꯛꯅ ꯋꯥꯔꯦꯞꯁꯤꯡ ꯑꯁꯤ ꯄꯨꯟꯅ ꯑꯃꯗꯤ ꯇꯣꯉꯥꯟꯅ ꯃꯤꯅꯤꯁꯇ꯭ꯔꯤ ꯑꯣꯐ ꯍꯣꯝ ꯑꯦꯐꯤꯌꯔꯁꯇ ꯄꯤꯁꯤꯟꯗꯨꯅ ꯃꯅꯤꯄꯨꯔꯒꯤ ꯁꯦꯟꯁꯁ ꯑꯁꯤ ꯃꯇꯝ ꯈꯔ ꯌꯩꯊꯣꯛꯂꯒ ꯃꯇꯥꯡ ꯆꯥꯔꯕ ꯃꯇꯝꯗ ꯄꯥꯡꯊꯣꯛꯅꯕ ꯇꯛꯁꯤꯟꯃꯤꯟꯅꯕ ꯍꯥꯏꯕ ꯑꯁꯤꯅꯤ꯫ ꯃꯤꯐꯝ ꯑꯗꯨꯗ BJP, Congress, NPP, NPP, JDU, RPI ꯌꯥꯎꯅ ꯇꯣꯉꯥꯟ ꯇꯣꯉꯥꯟꯕ ꯔꯤꯖꯅꯦꯜ ꯑꯃꯗꯤ ꯅꯦꯁꯅꯦꯜ ꯊꯥꯛꯀꯤ ꯄꯣꯂꯤꯇꯤꯀꯦꯜ ꯄꯥꯔꯇꯤꯁꯤꯡꯒꯤ ꯃꯤꯍꯨꯠꯁꯤꯡꯅ ꯁꯔꯨꯛ ꯌꯥꯈꯤ꯫ ꯑꯗꯨꯕꯨ ꯅꯥꯒꯥ ꯄꯤꯄꯜꯁ ꯐ꯭ꯔꯟꯠ ꯑꯃꯗꯤ ꯀꯨꯀꯤ ꯄꯤꯄꯜꯁ ꯑꯦꯂꯥꯌꯟꯁꯀꯤ ꯃꯤꯍꯨꯠꯁꯤꯡꯗꯤ ꯊꯥꯔꯛꯈꯤꯗꯦ꯫ ꯄꯣꯂꯤꯇꯤꯀꯦꯜ ꯄꯥꯔꯇꯤ ꯑꯅꯤꯁꯤꯒꯤ ꯃꯤꯍꯨꯠ ꯌꯥꯎꯗ꯭ꯔꯕꯁꯨ ꯃꯤꯐꯝ ꯑꯗꯨꯗ JDFꯀꯤ ꯃꯥꯏꯀꯩꯗꯒꯤ ꯂꯥꯛꯀꯗꯧꯔꯤꯕ 2027ꯗ ꯄꯥꯡꯊꯣꯛꯂꯕ ꯌꯥꯅ ꯂꯩꯔꯤꯕ ꯃꯤꯀꯣꯛ ꯊꯤꯕꯗ ꯑꯣꯏꯔꯛꯀꯗꯕꯁꯤꯡꯒꯤ ꯃꯇꯥꯡꯗ ꯄꯨꯊꯣꯛꯇꯨꯅ ꯈꯟꯅꯈꯤ꯫ ꯂꯣꯏꯅꯅ ꯃꯤꯀꯣꯛ ꯊꯤꯗ꯭ꯔꯤꯉꯩ ꯃꯥꯡꯑꯣꯏꯅꯅ ꯃꯅꯤꯄꯨꯔꯗ NRC ꯅꯠꯇ꯭ꯔꯒ ꯃꯥꯟꯅꯕ ꯀꯥꯡꯂꯣꯟ ꯑꯃ ꯆꯠꯅꯍꯟꯗꯨꯅ ꯃꯤꯊꯣꯛ ꯈꯟꯗꯣꯛꯅꯕꯒꯤ ꯃꯇꯥꯡꯗꯁꯨ ꯈꯟꯅꯈꯤ꯫ ꯑꯩꯈꯣꯏ ꯃꯅꯤꯄꯨꯔ ꯃꯤꯌꯥꯝꯅ ꯄꯥꯝꯃꯤꯕ ꯀꯩꯅꯣꯁꯤꯡꯁꯦ ꯂꯣꯏꯅ ꯐꯣꯡꯗꯣꯛꯄꯤꯔꯝꯃꯤ꯫ ꯃꯔꯨꯑꯣꯏꯅ ꯑꯩꯈꯣꯏ ꯃꯤꯇꯣꯞ ꯃꯤꯌꯥꯟꯆꯥꯁꯤꯡꯁꯤ ꯈꯪꯗꯣꯛꯇ꯭ꯔꯤꯉꯩꯗ ꯑꯩꯈꯣꯏ ꯁꯦꯟꯁꯁ ꯇꯧꯕ ꯌꯥꯔꯣꯏ ꯍꯥꯏꯕꯁꯤ ꯑꯣꯏꯕ ꯈꯣꯜꯂꯥꯎ ꯑꯣꯏꯈꯤ꯫ ꯂꯣꯏꯅꯅ ꯍꯧꯖꯤꯛ ꯂꯩꯕꯤꯔꯤꯕ ꯑꯩꯈꯣꯏꯒꯤ ꯂꯩꯔꯤꯕ ꯏꯁꯨꯁꯦ, ꯁꯦꯟꯁꯁꯀ ꯃꯔꯤ ꯂꯩꯅꯕ ꯏꯁꯨ ꯑꯁꯤ ꯂꯩꯕꯤꯔꯤꯕ, ꯂꯥꯛꯄꯤꯔꯤꯕ ꯄꯣꯂꯤꯇꯤꯀꯦꯜ ꯄꯥꯔꯇꯤꯁꯤꯡ ꯑꯗꯨꯒꯤ ꯑꯆꯦꯠꯄ ꯐꯤꯔꯦꯞ ꯑꯃꯒ ꯂꯣꯏꯅ ꯂꯣꯏꯅꯅ ꯄꯨꯟꯅ ꯑꯃꯗꯤ ꯇꯣꯉꯥꯟ ꯇꯣꯉꯥꯟꯅ ꯃꯤꯅꯤꯁꯇ꯭ꯔꯤ ꯑꯣꯐ ꯍꯣꯝ ꯑꯦꯐꯤꯌꯔꯁꯀꯤ ꯃꯥꯏꯀꯩꯗ ꯑꯩꯈꯣꯏ ꯄ꯭ꯔꯦꯁꯔ ꯄꯤꯃꯤꯟꯅꯁꯤ ꯑꯃꯁꯨꯡ ꯃꯥꯏ ꯄꯥꯛꯃꯤꯟꯅꯁꯤ ꯍꯥꯏꯕ ꯄꯣꯠꯇꯨꯅꯤ꯫ ꯑꯗꯨꯅ ꯉꯁꯤ ꯂꯩꯔꯤꯕ ꯄꯣꯂꯤꯇꯤꯀꯦꯜ ꯄꯥꯔꯇꯤꯁꯤꯡ ꯄꯨꯟꯅꯒ ꯄꯨꯜꯂꯀꯥꯟꯗ ꯃꯥꯒꯤ ꯃꯥꯒꯤ ꯊꯃꯣꯏꯒꯤ ꯑꯣꯏꯕ ꯋꯥ ꯑꯃ ꯐꯣꯡꯗꯣꯛꯄꯤꯔꯝꯕ ꯃꯌꯥꯝꯁꯤꯡꯁꯤꯅ ꯑꯩꯈꯣꯏ ꯑꯃꯈꯛꯇ ꯑꯣꯏꯕ, we can do it ꯍꯥꯏꯗꯣ ꯑꯩꯈꯣꯏ ꯁꯨꯡꯁꯣꯏ ꯁꯣꯏꯗꯅ ꯃꯥꯏ ꯄꯥꯛꯀꯅꯤ ꯍꯥꯏꯕ ꯋꯥꯈꯜꯗꯨ ꯀꯃꯤꯇꯤ ꯑꯁꯤꯒꯤꯅ ꯑꯩꯈꯣꯏ ꯃꯅꯤꯄꯨꯔꯒꯤ ꯃꯤꯌꯥꯝꯗ ꯍꯥꯏꯇꯥꯔꯦ, ꯑꯩꯈꯣꯏ ꯄꯨꯜꯂꯒꯗꯤ ꯁꯨꯡꯁꯣꯏ ꯁꯣꯏꯗꯅ ꯃꯥꯏ ꯄꯥꯛꯀꯅꯤ ꯍꯥꯏꯕꯗꯨ ꯊꯝꯖꯒꯦ꯫